ꯏꯇꯥꯎ, ꯏꯇꯥꯎ, ꯂꯨꯄꯥ 100ꯇ ꯋꯥꯏ ꯚꯥꯏ꯫ ꯀꯥꯏꯗꯩ ꯂꯨꯄꯥ 100ꯅꯣꯗ ꯚꯥꯏ? ꯉꯁꯥꯏ ꯂꯨꯄꯥ 20ꯃꯨꯛꯇꯤ ꯂꯩꯒꯨꯝ ꯇꯧꯕꯅꯦ ꯚꯥꯏ꯫ ꯑꯗꯨ ꯑꯣꯏꯔꯗꯤ ꯂꯨꯄꯥ 20ꯗ ꯑꯣꯏꯔꯁꯨ ꯋꯥꯏꯔꯒꯦꯅꯦ꯫ ꯌꯥꯏꯀꯣ, ꯑꯝꯇ ꯌꯦꯡꯒꯦ꯫ ꯑꯣ, ꯅꯤꯡꯁꯤꯡꯉꯦ, ꯉꯁꯥꯏ ꯑꯆꯥꯄꯣꯠ ꯆꯥꯊꯣꯛꯈ꯭ꯔꯦ ꯏꯇꯥꯎ꯫ ꯑꯁ, ꯅꯪꯉꯣꯟꯗꯁꯨ ꯂꯩꯇ꯭ꯔꯕ ꯍꯥꯏꯁꯦ ꯏꯇꯥꯎ? ꯉꯥꯏꯍꯥꯛꯀꯤ ꯃꯇꯨꯡꯗ꯫ ꯈꯪꯗ꯭ꯔꯦꯗ ꯚꯥꯏ ꯇꯧꯔꯤꯁꯦ꯫ ꯑꯗꯨꯅꯦ ꯍꯥꯏꯕ ꯏꯇꯥꯎ꯫ ꯐꯣꯟꯗ ꯂꯥꯛꯑꯦ ꯍꯥꯏꯕ ꯏꯇꯥꯎ꯫ ꯍꯣꯏ ꯏꯇꯥꯎ꯫ ꯊꯣꯏꯅꯤ ꯁꯤꯗꯤ꯫ ꯍꯜꯂꯣ, ꯊꯣꯏ꯫ ꯗꯥ, ꯂꯨꯄꯥ 500 ꯈꯛꯇ ꯋꯥꯏꯒꯦ꯫ ꯍꯌꯦꯡꯁꯦ ꯑꯩꯈꯣꯏ ꯏꯃꯥꯟꯅꯕꯤꯁꯤꯡꯒ ꯀꯣꯏꯕ ꯆꯠꯀꯗꯕꯅꯦꯕ, ꯑꯩꯁꯦ ꯄꯩꯁꯥ ꯂꯩꯇ꯭ꯔꯦꯕ꯫ ꯑꯩ ꯅꯦꯠꯋꯥꯛ ꯈꯤꯇꯪ ꯅꯨꯡꯉꯥꯏꯇ꯭ꯔꯦ, ꯑꯁꯥ ꯑꯃ ꯊꯣꯛꯀꯦꯀꯣ꯫ ꯇꯥꯔꯕꯣ ꯗꯥ? ꯇꯥꯏꯌꯦ, ꯇꯥꯏꯌꯦ꯫ ꯑꯗꯣ ꯅꯪ ꯂꯨꯄꯥ 500 ꯍꯥꯏꯕ ꯅꯠꯇ꯭ꯔꯣ? ꯊꯥꯔꯛꯑꯒꯦꯁꯦ꯫ ꯂꯥꯛꯑꯕ ꯌꯦꯡꯉꯣ꯫ ꯂꯥꯛꯑꯦ, ꯂꯥꯛꯑꯦ ꯗꯥ꯫ Thank you ꯗꯥ꯫ ꯑꯣ, ꯐꯔꯦ, ꯐꯔꯦ꯫ ꯑꯗꯨꯅ ꯍꯌꯦꯡ ꯆꯠꯄꯒꯤꯅꯦ ꯐꯣꯇꯣ ꯊꯥꯔꯛꯄ ꯑꯩꯉꯣꯟꯗ ꯀꯥꯎꯅꯤꯀꯣ꯫ ꯁꯣꯏꯗꯕꯤꯗ ꯊꯥꯔꯛꯀꯅꯤꯌꯦ ꯗꯥ ꯅꯨꯡꯁꯤꯕ꯫ ꯑꯣ, ꯐꯔꯦ, ꯐꯔꯦ꯫ ꯀꯦꯁ ꯑꯣꯏꯅꯗꯤ ꯂꯩꯇꯕꯩꯅꯤ ꯏꯇꯥꯎ, ꯑꯦꯀꯥꯎꯟꯗꯕꯨꯗꯤ ꯄꯩꯁꯥ ꯌꯥꯎꯔꯤꯕ ꯚꯥꯏ, ꯑꯗꯨꯏꯅꯦ ꯚꯥꯏ꯫ ꯑꯁꯨꯛ ꯌꯥꯝ ꯀꯨꯏꯅ ꯇꯤꯟꯅꯔꯛꯄ ꯑꯩꯅ ꯂꯨꯄꯥ 100ꯇ ꯋꯥꯏꯒꯦ ꯍꯥꯏꯔꯒꯅ ꯄꯤꯅꯤꯡꯗꯕ, ꯑꯗꯨꯒ ꯉꯔꯥꯡ ꯅꯍꯥꯟꯗ ꯈꯪꯅꯔꯛꯄ ꯅꯨꯄꯤꯗꯨ ꯂꯨꯄꯥ 500 ꯋꯥꯏꯒꯦ ꯍꯥꯏꯔꯒꯅ ꯄꯠ ꯄꯤꯕ꯫ ꯀꯥꯏꯅꯣ ꯆꯦꯜꯂꯤꯗꯣ?